ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯃꯅꯤꯄꯨꯔꯗ ꯔꯥꯁꯇ꯭ꯔꯄꯇꯤꯒꯤ ꯁꯥꯁꯟ ꯊꯥ 6 ꯑꯃꯒ ꯃꯈꯥ ꯇꯥꯅ ꯁꯥꯡꯗꯣꯛꯄꯗ ꯔꯥꯖ꯭ꯌ ꯁꯚꯥꯅ ꯑꯌꯥꯕ ꯄꯤꯈ꯭ꯔꯦ꯫ ꯂꯥꯛꯂꯤꯕ ꯊꯥ ꯑꯁꯤꯒꯤ 13ꯗꯒꯤ ꯍꯧꯔꯒ ꯃꯈꯥ ꯇꯥꯅ ꯑꯇꯣꯞꯄ ꯊꯥ 6 ꯑꯃꯒ ꯔꯥꯁꯇ꯭ꯔꯄꯇꯤꯒꯤ ꯁꯥꯁꯟ ꯊꯝꯅꯅꯕ ꯔꯥꯖ꯭ꯌ ꯁꯚꯥꯅ ꯑꯌꯥꯕ ꯑꯗꯨ ꯄꯤꯈꯤꯕꯅꯤ꯫ ꯀꯦꯟꯗ꯭ꯔꯒꯤ ꯒ꯭ꯔꯤꯍ ꯔꯥꯖ꯭ꯌ ꯃꯟꯇ꯭ꯔꯤ ꯅꯤꯇ꯭ꯌꯥꯅꯟꯗ ꯔꯥꯏꯅ ꯉꯁꯤ ꯔꯥꯖ꯭ꯌ ꯁꯚꯥꯗ ꯔꯥꯁꯇ꯭ꯔꯄꯇꯤꯒꯤ ꯁꯥꯁꯟ ꯁꯥꯡꯗꯣꯛꯅꯕꯒꯤ ꯔꯤꯖꯣꯂꯨꯁꯟ ꯑꯗꯨ ꯄꯨꯊꯣꯛꯈꯤ꯫ ꯀꯣꯡꯒ꯭ꯔꯦꯁ ꯌꯥꯎꯅ ꯕꯤꯔꯣꯙꯤ ꯗꯣꯜꯁꯤꯡꯅ ꯌꯥꯅꯤꯡꯗꯕꯒꯤ ꯈꯣꯜꯂꯥꯎ ꯂꯥꯎꯔꯛꯄ ꯃꯔꯛꯇ ꯗꯦꯄꯨꯇꯤ ꯆꯦꯌꯔꯃꯦꯟ ꯍꯔꯤꯕꯟꯁ ꯅꯥꯔꯥꯌꯟꯅ ꯚꯣꯏꯁ ꯚꯣꯠꯇ ꯔꯤꯖꯣꯂꯨꯁꯟ ꯑꯗꯨ ꯄꯥꯁ ꯇꯧꯈꯤ꯫ ꯃꯅꯤꯄꯨꯔꯗ ꯔꯥꯁꯇ꯭ꯔꯄꯇꯤ ꯁꯥꯁꯟ ꯊꯥ 6 ꯁꯥꯡꯗꯣꯛꯄꯒꯤ ꯑꯌꯥꯕ ꯑꯁꯤ ꯂꯣꯛ ꯁꯚꯥꯅꯗꯤ ꯃꯃꯥꯡꯒꯤ ꯆꯌꯣꯜꯗ ꯑꯌꯥꯕ ꯄꯤꯈ꯭ꯔꯕꯅꯤ꯫ ꯔꯥꯖ꯭ꯌꯄꯥꯜ ꯑꯖꯌ ꯀꯨꯃꯥꯔ ꯚꯜꯂꯥꯅ ꯍꯥꯏꯔꯤ, ꯃꯍꯩꯔꯣꯏꯁꯤꯡꯅ ꯗꯤꯒ꯭ꯔꯤ ꯐꯪꯅꯕꯈꯛ ꯍꯣꯠꯅꯕꯒꯤ ꯃꯍꯨꯠꯇ ꯋꯥꯈꯜ ꯃꯨꯟꯅ ꯈꯟꯗꯨꯅ ꯊꯧꯅꯥ ꯂꯩꯅ ꯂꯨꯆꯤꯡꯕ ꯑꯣꯏꯗꯨꯅ ꯗꯥꯏꯇ ꯈꯪꯅ ꯊꯧꯗꯥꯡ ꯌꯥꯅꯅꯕ ꯍꯣꯠꯅꯒꯗꯕꯅꯤ꯫ ꯃꯅꯤꯄꯨꯔ ꯇꯦꯛꯅꯤꯀꯦꯜ ꯌꯨꯅꯤꯚꯔꯁꯤꯇꯤ, MTUꯒꯤ ꯉꯁꯤ ꯄꯥꯡꯊꯣꯛꯈꯤꯕ 10ꯁꯨꯕ ꯐꯥꯎꯟꯗꯦꯁꯟ ꯗꯦꯒꯤ ꯊꯧꯔꯝꯗ ꯁꯔꯨꯛ ꯌꯥꯔꯗꯨꯅ ꯁ꯭ꯔꯤ ꯚꯜꯂꯥꯅ ꯍꯥꯏ, ꯀꯨꯝꯖꯥ 2016ꯇ ꯂꯤꯡꯈꯠꯈꯤꯕ ꯔꯥꯖ꯭ꯌ ꯁꯔꯀꯥꯔꯅ ꯆꯂꯥꯏꯕ ꯑꯍꯥꯟꯕ ꯇꯦꯛꯅꯤꯀꯦꯜ ꯌꯨꯅꯤꯚꯔꯁꯤꯇꯤ ꯑꯁꯤꯅ ꯍꯧꯖꯤꯛ ꯐꯥꯎꯕꯗ ꯂꯦꯞꯄ ꯂꯩꯇꯅ ꯆꯥꯎꯈꯠꯂꯛꯂꯤꯕ ꯑꯁꯤ ꯁꯤꯡꯊꯥꯅꯤꯡꯉꯥꯏꯅꯤ꯫ ꯅꯦꯁꯅꯦꯜ ꯑꯦꯖꯨꯀꯦꯁꯟ ꯄꯣꯂꯤꯁꯤ 2020ꯒ ꯆꯨꯁꯤꯟꯅꯅꯕ ꯊꯕꯛ ꯇꯧꯗꯨꯅ ꯍꯦꯟꯅ ꯆꯥꯎꯈꯠꯄ, ꯏꯅꯣꯚꯦꯁꯟ, ꯔꯤꯁꯔꯆ ꯑꯃꯁꯨꯡ ꯏꯟꯗꯁꯇ꯭ꯔꯤꯒꯤ ꯍꯕ ꯑꯣꯏꯕ ꯌꯨꯅꯤꯚꯔꯁꯤꯇꯤ ꯑꯃ ꯑꯣꯏꯔꯛꯅꯕꯁꯨ ꯃꯍꯥꯛꯅ ꯇꯛꯁꯤꯟꯈꯤ꯫ Artificial intelligence, renewable energy, robotics ꯑꯃꯁꯨꯡ ꯗꯦꯇꯥ ꯁꯥꯏꯟꯁꯀꯤ ꯂꯝꯗ ꯖꯥꯇꯤꯒꯤ ꯊꯥꯛꯇ ꯆꯥꯡꯗꯝꯅꯕ ꯉꯝꯕ ꯃꯍꯩꯔꯣꯏꯁꯤꯡ ꯍꯦꯟꯅ ꯄꯨꯊꯣꯛꯅꯕ ꯃꯈꯥ ꯇꯥꯅ ꯍꯣꯠꯅꯅꯕꯁꯨ ꯁ꯭ꯔꯤ ꯚꯜꯂꯥꯅ ꯐꯣꯡꯗꯣꯛꯈꯤ꯫ ꯅꯨꯄꯤꯁꯤꯡꯕꯨ ꯅꯨꯃꯤꯗꯥꯡ ꯑꯊꯦꯡꯕꯗ ꯊꯕꯛ ꯁꯨꯍꯟꯗꯅꯕ ꯃꯅꯤꯄꯨꯔ ꯁꯔꯀꯥꯔꯅ ꯆꯦꯔꯣꯜ ꯑꯃ ꯊꯣꯛꯈ꯭ꯔꯦ꯫ ꯔꯥꯖ꯭ꯌꯒꯤ ꯇꯦꯛꯁꯇꯥꯏꯜꯁ, ꯀꯃꯔꯁ ꯑꯦꯟ ꯏꯟꯗꯁꯇ꯭ꯔꯤꯁꯀꯤ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯊꯣꯛꯄ ꯅꯣꯇꯤꯐꯤꯀꯦꯁꯟ ꯑꯃꯗ ꯍꯥꯏ, ꯐꯦꯛꯇꯔꯤꯁ ꯑꯦꯛ 1948ꯒꯤ ꯁꯦꯛꯁꯟ 66ꯀꯤ ꯁꯕ ꯁꯦꯛꯁꯟ 1, ꯀ꯭ꯂꯣꯖ Bꯒꯤ ꯃꯈꯥꯗ ꯅꯨꯄꯤꯁꯤꯡꯕꯨ ꯅꯨꯃꯤꯗꯥꯡ ꯄꯨꯡ 10ꯒꯤ ꯃꯇꯨꯡꯗꯒꯤꯅ ꯃꯊꯪ ꯅꯨꯃꯤꯠꯀꯤ ꯑꯌꯨꯛ ꯄꯨꯡ 5 ꯐꯥꯎꯕꯒꯤ ꯃꯅꯨꯡꯗ ꯊꯕꯛ ꯁꯨꯍꯜꯂꯣꯏꯗꯕꯅꯤ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯃꯁꯥꯒꯤ ꯑꯌꯥꯕ ꯌꯥꯎꯗꯅ ꯅꯨꯃꯤꯗꯥꯡ ꯄꯨꯡ 7ꯀꯤ ꯃꯇꯨꯡꯗ ꯅꯨꯄꯤꯁꯤꯡꯕꯨ ꯊꯕꯛ ꯁꯨꯍꯜꯂꯣꯏꯗꯕꯅꯤ꯫ ꯃꯁꯥꯒꯤ ꯑꯌꯥꯕ ꯌꯥꯎꯅ ꯊꯕꯛ ꯁꯨꯒꯗꯕ ꯐꯦꯛꯇꯔꯤꯅꯆꯤꯡꯕ ꯃꯐꯝꯁꯤꯡꯗ CCTV camera ꯈꯤꯟꯒꯗꯕꯅꯤ ꯑꯃꯁꯨꯡ ꯃꯈꯣꯏꯅ ꯗꯔꯀꯥꯔ ꯂꯩꯕꯒꯤ ꯃꯇꯨꯡ ꯏꯟꯅ ꯆꯠꯀꯗꯕ ꯐꯦꯛꯇꯔꯤꯒꯤ ꯑꯀꯣꯏꯕꯗꯁꯨ CCTV ꯀꯦꯃꯦꯔꯥꯁꯤꯡ ꯊꯝꯒꯗꯕꯅꯤ꯫ ꯃꯦꯅꯦꯖꯔ ꯅꯠꯇ꯭ꯔꯒ ꯊꯕꯛ ꯃꯄꯨꯁꯤꯡꯅ ꯅꯨꯃꯤꯗꯥꯡꯒꯤ ꯃꯇꯝꯗ ꯅꯨꯄꯤ ꯋꯥꯔꯀꯔꯁꯤꯡ ꯃꯌꯨꯝ ꯐꯥꯎꯕ ꯊꯤꯟꯕꯤꯅꯕ ꯇ꯭ꯔꯥꯟꯁꯄꯣꯔꯇꯦꯁꯟꯒꯤ ꯈꯨꯗꯣꯡꯆꯥꯕ ꯄꯤꯒꯗꯕꯅꯤ꯫ ꯊꯕꯛ ꯃꯐꯝꯗ ꯅꯨꯄꯤꯁꯤꯡꯒꯤ ꯏꯀꯥꯏ ꯈꯨꯝꯅꯕ ꯃꯥꯡꯕ ꯌꯥꯕ ꯊꯧꯑꯣꯡ ꯑꯃꯠꯇ ꯊꯣꯛꯍꯟꯗꯅꯕ ꯐꯦꯛꯇꯔꯤꯒꯤ ꯃꯄꯨ ꯅꯠꯇ꯭ꯔꯒ ꯃꯦꯅꯦꯖꯔꯅ ꯗꯥꯏꯇ ꯂꯧꯒꯗꯕꯅꯤ ꯍꯥꯏꯕꯅꯆꯤꯡꯕ ꯋꯥꯐꯝꯁꯤꯡꯁꯨ ꯅꯣꯇꯤꯐꯤꯀꯦꯁꯟ ꯑꯁꯤꯗ ꯌꯥꯎꯔꯤ꯫ ꯃꯅꯤꯄꯨꯔꯗ ꯍꯧꯖꯤꯛ ꯀꯣꯚꯤꯗꯀꯤ ꯑꯦꯛꯇꯤꯚ ꯀꯦꯁ ꯇꯔꯨꯛ ꯂꯩꯔꯤ꯫ ꯉꯁꯤꯒꯤ ꯑꯣꯏꯅ ꯃꯤꯑꯣꯏ 17 ꯇꯦꯁ ꯇꯧꯕꯗ ꯃꯤꯑꯣꯏ ꯃꯉꯥ ꯅꯧꯅ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯂꯥꯏꯅꯥ ꯑꯁꯤꯅ ꯅꯥꯔꯝꯕ ꯃꯤꯑꯣꯏ ꯑꯃꯁꯨ ꯉꯁꯤ ꯅꯥꯕ ꯐꯒꯠꯂꯛꯈꯤ꯫ ꯔꯥꯖ꯭ꯌꯒꯤ ꯍꯛꯁꯦꯜ ꯕꯤꯚꯥꯒꯀꯤ ꯆꯦꯔꯣꯜ ꯑꯃꯗ ꯍꯥꯏ, ꯂꯥꯏꯅꯥ ꯑꯁꯤꯅ ꯅꯥꯔꯝꯕ ꯃꯤꯑꯣꯏ 359ꯒꯤ ꯃꯅꯨꯡꯗ ꯄꯨꯟꯅ ꯃꯤꯑꯣꯏ 353 ꯅꯥꯕ ꯐꯒꯠꯂꯛꯇꯨꯅ ꯑꯦꯛꯇꯤꯚ ꯀꯦꯁ ꯇꯔꯨꯛ ꯈꯛꯇ ꯉꯥꯏꯍꯧꯕꯅꯤ꯫ ꯆꯍꯤ ꯑꯁꯤꯒꯤ ꯖꯨꯟ 1ꯗꯒꯤ ꯍꯧꯅ ꯁꯟꯗꯣꯛꯄ ꯍꯧꯔꯛꯈꯤꯕ ꯀꯣꯚꯤꯗ-19ꯒꯤ ꯂꯥꯏꯆꯠ ꯑꯁꯤꯅ ꯃꯅꯤꯄꯨꯔꯗ ꯍꯧꯖꯤꯛ ꯐꯥꯎꯕꯗ ꯃꯤꯑꯣꯏ ꯑꯃꯠꯇ ꯁꯤꯈꯤꯕꯒꯤ ꯄꯥꯎ ꯂꯩꯇꯦ꯫ ꯖꯤꯔꯤꯕꯥꯝ ꯖꯤꯂꯥꯗ ꯍꯔ ꯘꯔ ꯇꯤꯔꯪꯒꯥꯒꯤ ꯊꯧꯔꯝ ꯄꯥꯛ ꯁꯟꯅ ꯄꯥꯡꯊꯣꯛꯅꯕꯒꯤ ꯃꯇꯥꯡꯗ ꯉꯁꯤ ꯖꯤꯂꯥ ꯑꯁꯤꯒꯤ ꯗꯦꯄꯨꯇꯤ ꯀꯃꯤꯁꯅꯔ ꯀ꯭ꯔꯤꯁꯅ ꯀꯨꯃꯥꯔꯅ ꯁꯚꯥꯄꯇꯤ ꯑꯣꯏꯗꯨꯅ ꯖꯤꯂꯥ ꯊꯥꯛꯀꯤ ꯑꯣꯏꯕ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯅ ꯖꯤꯂꯥ ꯑꯁꯤꯗ ꯄꯥꯏꯈꯠꯂꯤꯕ ꯇꯣꯉꯥꯟ ꯇꯣꯉꯥꯟꯕ ꯁ꯭ꯀꯤꯝꯁꯤꯡꯒꯤ ꯀꯥꯟꯅꯕ ꯐꯪꯐꯝ ꯊꯣꯛꯄ ꯃꯤꯑꯣꯏꯁꯤꯡꯗ ꯁꯣꯏꯗꯅ ꯐꯪꯍꯟꯅꯕꯒꯤ ꯃꯇꯥꯡꯗꯁꯨ ꯀꯨꯞꯅ ꯈꯟꯅ ꯅꯩꯅꯈꯤ꯫ ꯃꯤꯐꯝ ꯑꯗꯨꯗ ꯖꯤꯂꯥ ꯑꯁꯤꯒꯤ ꯃꯀꯣꯛ ꯊꯣꯡꯕ ꯑꯣꯐꯤꯁꯤꯌꯦꯜ ꯀꯌꯥ ꯁꯔꯨꯛ ꯌꯥꯈꯤ꯫ ꯇꯃꯦꯡꯂꯣꯡ ꯖꯤꯂꯥꯒꯤ ꯃꯅꯨꯡꯗ ꯖꯜ ꯖꯤꯕꯟ ꯃꯤꯁꯟꯒꯤ ꯃꯈꯥꯗ ꯄꯥꯏꯈꯠꯂꯤꯕ ꯊꯕꯛ ꯊꯧꯔꯝꯁꯤꯡꯗ ꯃꯤꯌꯥꯝꯒꯤ ꯄꯦꯟꯗꯕ ꯂꯩꯔꯦ ꯍꯥꯏꯕ ꯋꯥꯀꯠ ꯂꯥꯛꯄꯗꯒꯤ ꯄꯥꯛ ꯁꯟꯅ ꯌꯦꯡꯁꯤꯟꯕꯒꯤ ꯈꯣꯡꯖꯪ ꯆꯠꯊꯕꯗ ꯄꯦꯟꯅꯤꯡꯉꯥꯏ ꯑꯣꯏꯗꯕ ꯊꯧꯑꯣꯡ ꯀꯌꯥ ꯊꯦꯡꯅꯔꯦ ꯍꯥꯏꯔꯤ꯫ ꯖꯤꯂꯥ ꯑꯁꯤꯒꯤ ꯗꯦꯄꯨꯇꯤ ꯀꯃꯤꯁꯅꯔ ꯗꯣꯛꯇꯔ ꯂꯥꯡꯆꯤꯝ ꯗꯥꯡꯁꯥꯋꯥꯅ ꯊꯣꯛꯄ ꯆꯦꯔꯣꯜ ꯑꯃꯗ ꯍꯥꯏ, ꯃꯤꯁꯟ ꯑꯁꯤꯒꯤ ꯃꯈꯥꯗ ꯃꯤꯌꯥꯝꯗ ꯑꯐꯕ ꯊꯛꯅꯅꯕ ꯏꯁꯤꯡ ꯐꯪꯍꯟꯅꯕ ꯁꯦꯝꯒꯠ ꯁꯥꯒꯠꯄꯒꯤ ꯊꯕꯛꯁꯤꯡ ꯆꯍꯤ ꯑꯁꯤꯒꯤ ꯑꯣꯛꯇꯣꯕꯔ 31 ꯐꯥꯎꯕꯒꯤ ꯃꯅꯨꯡꯗ ꯁꯣꯏꯗꯅ ꯂꯣꯏꯁꯤꯟꯒꯗꯕꯅꯤ꯫ ꯃꯔꯤ ꯂꯩꯅꯕ ꯊꯤꯀꯥꯗꯥꯔꯁꯤꯡꯅ ꯍꯥꯏꯔꯤꯕ ꯃꯇꯝ ꯑꯁꯤ ꯐꯥꯎꯕꯒꯤ ꯃꯅꯨꯡꯗ ꯂꯣꯏꯁꯤꯟꯗ꯭ꯔꯕꯗꯤ ꯑꯥꯏꯟꯒꯤ ꯃꯇꯨꯡ ꯏꯟꯅ ꯗꯔꯀꯥꯔ ꯂꯩꯕ ꯊꯕꯛꯁꯤꯡ ꯄꯥꯏꯈꯠꯂꯒꯅꯤ ꯍꯥꯏꯔꯤ꯫ ꯁꯦꯟꯕꯥ ꯆꯍꯤ 2023-24ꯒꯤ ꯄꯟꯆꯥꯌꯠ ꯑꯦꯗꯚꯥꯟꯁꯃꯦꯟ ꯏꯟꯗꯦꯛꯁꯀꯤ ꯃꯇꯥꯡꯗ ꯅꯣꯡꯃꯒꯤ ꯑꯣꯏꯕ ꯋꯥꯔꯛꯁꯣꯞ ꯑꯃ ꯉꯁꯤ ꯀꯥꯡꯄꯣꯛꯄꯤ ꯖꯤꯂꯥꯒꯤ ꯗꯦꯄꯨꯇꯤ ꯀꯃꯤꯁꯅꯔꯒꯤ ꯀꯟꯐꯔꯦꯟꯁ ꯍꯣꯜꯗ ꯖꯤꯂꯥ ꯑꯁꯤꯒꯤ AC two DC ꯂꯝꯂꯤꯟꯃꯥꯂꯥꯟ ꯁꯤꯝꯇꯦꯅ ꯁꯚꯥꯄꯇꯤ ꯑꯣꯏꯗꯨꯅ ꯄꯥꯡꯊꯣꯛꯈ꯭ꯔꯦ꯫ ꯃꯤꯐꯝ ꯑꯗꯨꯗ ꯖꯤꯂꯥ ꯑꯃꯁꯨꯡ ꯕ꯭ꯂꯣꯛ ꯂꯦꯚꯦꯜꯒꯤ ꯑꯣꯐꯤꯁꯤꯌꯦꯜꯁꯤꯡ ꯌꯥꯎꯅ ꯃꯔꯤ ꯂꯩꯅꯕ ꯗꯤꯄꯥꯔꯠꯃꯦꯟꯠꯁꯤꯡꯒꯤ ꯑꯣꯐꯤꯁꯤꯌꯦꯜꯁꯤꯡ ꯁꯔꯨꯛ ꯌꯥꯈꯤ꯫ ꯄꯥꯎ ꯂꯣꯏꯖꯔꯦ꯫